ꯍꯦꯂꯣ ꯐ꯭ꯔꯦꯟꯁ ꯃꯌꯥꯝ, ꯄ꯭ꯂꯦ ꯁ꯭ꯇꯣꯔꯒꯤ ꯌꯥꯝꯅ ꯀꯥꯟꯅꯒꯗꯕ ꯑꯗꯨꯒꯨꯝꯂꯕ ꯁꯦꯇꯤꯡ ꯑꯍꯨꯝꯗꯪ ꯑꯩ ꯃꯌꯥꯝꯗ ꯁꯤꯌꯔ ꯇꯧꯖꯒꯦ꯫ ꯁꯤ ꯑꯦꯟꯗ꯭ꯔꯣꯏꯗ ꯐꯣꯟ ꯄꯥꯏꯔꯤꯕ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯅꯤ꯫ ꯐꯣꯟ ꯄꯥꯏꯔꯒꯗꯤ ꯁꯤꯒꯤ ꯁꯦꯇꯤꯡꯁꯤꯡ ꯅꯣꯏ ꯈꯪꯗꯕ ꯇꯥꯔꯒꯗꯤ ꯈꯪꯖꯤꯟꯕꯤꯍꯧꯕ ꯌꯥꯝꯅ ꯀꯥꯟꯅꯒꯗꯕ ꯁꯦꯇꯤꯡ ꯉꯥꯛꯇꯅꯤ꯫ ꯑꯗꯨ ꯀꯩ ꯀꯩ ꯁꯦꯇꯤꯡꯅꯣ ꯍꯥꯏꯕꯗ ꯍꯥꯏꯐꯦꯠꯇꯪ ꯃꯌꯥꯝꯗ ꯈꯪꯍꯟꯖꯒꯦ꯫ ꯑꯩꯈꯣꯏꯒꯤ ꯄ꯭ꯂꯦ ꯁ꯭ꯇꯣꯔꯗꯒꯤ ꯁꯤꯒꯤ ꯁꯦꯇꯤꯡ ꯑꯍꯨꯝꯁꯤ ꯃꯌꯥꯝꯅ ꯇꯧꯁꯤꯟꯕꯤꯌꯨ, ꯌꯥꯝ ꯀꯥꯟꯅꯒꯅꯤ꯫ ꯑꯗꯣ ꯑꯍꯥꯟꯕ ꯁꯦꯇꯤꯡꯁꯤ ꯀꯩ ꯃꯇꯥꯡꯗꯅꯣ ꯍꯥꯏꯕ ꯃꯇꯝꯗ ꯑꯗꯨ ꯈꯪꯃꯤꯟꯅꯁꯤ꯫ ꯈꯪꯗ꯭ꯔꯤꯉꯩ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯇ ꯔꯤꯀ꯭ꯋꯦꯁꯅꯤ, ꯆꯦꯅꯦꯜꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟ ꯑꯃ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ꯫ ꯁ꯭ꯀꯤꯞ ꯇꯧꯕꯤꯒꯅꯨ, ꯚꯤꯗꯤꯑꯣꯁꯤ ꯃꯇꯦꯛ ꯑꯃꯐꯥꯎ ꯁ꯭ꯀꯤꯞ ꯇꯧꯕꯤꯒꯅꯨ, ꯌꯥꯝꯅ ꯀꯥꯟꯅꯒꯅꯤ꯫ ꯅꯈꯣꯏꯒꯤ ꯐꯣꯟꯗꯨ ꯍꯦꯡ ꯆꯠꯄ, ꯑꯗꯨꯒ ꯀꯩꯒꯨꯝꯕ ꯆꯤꯡꯅꯕ ꯇꯥꯔꯒꯗꯤ ꯅꯈꯣꯏꯒꯤ ꯗꯥꯇꯥ ꯄꯨꯝꯅꯃꯛꯇꯨ ꯂꯤꯛ ꯑꯣꯏꯔꯝꯒꯗ꯭ꯔꯥ ꯍꯥꯏꯕꯒꯤ, ꯑꯗꯨꯒ ꯑꯉꯥꯡ ꯅꯨꯄꯤꯅ ꯑꯩꯈꯣꯏꯒꯤ ꯐꯣꯟꯁꯤꯗ ꯍꯦꯛꯇ ꯑꯦꯄ꯭ꯂꯤꯀꯦꯁꯟ ꯑꯃꯁꯨꯡ ꯒꯦꯝ ꯂꯥꯡ ꯗꯥꯎꯟꯂꯣꯗ ꯇꯧꯁꯤꯜꯂꯝꯕ ꯇꯥꯔꯒꯗꯤ ꯑꯗꯨ ꯄꯨꯝꯅꯃꯛꯇꯨ ꯗꯥꯎꯟꯂꯣꯗ ꯇꯧꯕ ꯉꯝꯗꯅꯕ ꯑꯩ ꯇ꯭ꯔꯤꯛ ꯑꯝꯇꯪ ꯃꯌꯥꯝꯗ ꯁꯤꯌꯔ ꯇꯧꯖꯒꯦ꯫ ꯑꯗꯨꯅꯅꯦ ꯚꯤꯗꯤꯑꯣꯁꯤ ꯂꯣꯏꯐꯥꯎ ꯁ꯭ꯀꯤꯞ ꯇꯧꯕꯤꯒꯅꯨ꯫ ꯑꯗꯣ ꯑꯍꯥꯟꯕꯁꯤ ꯈꯪꯅꯉꯥꯏꯗꯃꯛꯇ ꯄ꯭ꯂꯦ ꯁ꯭ꯇꯣꯔꯁꯤ ꯑꯣꯄꯟ ꯇꯧꯕꯤꯔꯣ꯫ ꯑꯣꯄꯟ ꯇꯧꯔ ꯃꯇꯨꯡꯗ ꯄ꯭ꯔꯣꯐꯥꯏꯜ ꯀꯣꯟꯁꯦ ꯀ꯭ꯂꯤꯛ ꯇꯧꯕꯤꯔꯣ꯫ ꯑꯗꯨꯒ ꯁꯤꯗ ꯄ꯭ꯂꯦ ꯄ꯭ꯔꯣꯇꯦꯛ ꯍꯥꯏꯁꯤ ꯑꯩꯈꯣꯏꯅ ꯆꯤꯡꯅꯕ ꯇꯥꯔꯒꯗꯤ ꯑꯩꯈꯣꯏꯒꯤ ꯐꯣꯟꯒꯤ ꯗꯥꯇꯥ ꯄꯨꯝꯅꯃꯛꯁꯤ ꯂꯤꯛ ꯑꯣꯏꯕ꯭ꯔꯥ ꯍꯥꯏꯕꯗꯨ, ꯀꯩꯒꯨꯝꯕ ꯊꯥꯔꯠ ꯄꯥꯔꯇꯤꯗ ꯑꯣꯏꯒꯦꯔꯥ ꯑꯦꯅꯤ ꯑꯦꯄ꯭ꯂꯤꯀꯦꯁꯟ ꯑꯃꯗ, ꯑꯗꯨꯒꯤꯗꯃꯛꯇ ꯁꯦ ꯀ꯭ꯂꯤꯛ ꯇꯧꯕꯤꯔꯣ꯫ ꯑꯗꯨ ꯁꯤꯒꯤ ꯄ꯭ꯂꯦ ꯄ꯭ꯔꯣꯇꯦꯛ ꯍꯥꯏꯁꯤ ꯃꯌꯥꯝꯅ ꯁꯦ ꯀ꯭ꯂꯤꯛ ꯇꯧꯕꯤꯔꯣ꯫ ꯑꯗꯨ ꯁꯤꯒꯤ ꯁ꯭ꯀꯦꯟ ꯇꯧꯕꯤꯌꯣ ꯃꯌꯥꯝꯅ ꯑꯃꯨꯛꯇꯪ꯫ ꯁꯤꯗ ꯁ꯭ꯀꯦꯟ ꯇꯧꯔ ꯃꯇꯨꯡꯗ ꯀꯩꯒꯨꯝꯕ ꯅꯈꯣꯏꯒꯤ ꯐꯣꯟꯁꯤ ꯁꯦ ꯅꯣ ꯍꯥꯔꯝꯐꯨꯜ ꯑꯦꯞ ꯑꯅ ꯁꯨꯝꯕ ꯂꯩꯕ ꯇꯥꯔꯒꯗꯤ ꯁꯦꯐ ꯑꯣꯏꯔꯦ꯫ ꯑꯗꯨ ꯀꯩꯒꯨꯝꯕ ꯅꯈꯣꯏꯒꯤ ꯐꯣꯟꯁꯦ ꯑꯁꯨꯝꯕ ꯊꯣꯛꯄ ꯇꯥꯔꯒꯗꯤ ꯑꯃꯨꯛ ꯑꯟꯏꯟꯁꯇꯣꯜ ꯍꯥꯔꯝꯐꯨꯜ ꯑꯦꯞ ꯑꯅ ꯀꯩꯒꯨꯝꯕ ꯁꯨꯝꯕ ꯊꯣꯛꯄ ꯇꯥꯔꯒꯗꯤ ꯅꯈꯣꯏꯅ ꯑꯟꯏꯟꯁꯇꯣꯜ ꯇꯧꯊꯣꯛꯄꯤꯌꯣ, ꯑꯗꯨꯒꯤ ꯑꯦꯞꯇꯨ ꯗꯤꯂꯤꯠ ꯇꯧꯊꯣꯛꯄꯤꯌꯣ, ꯅꯈꯣꯏꯒꯤ ꯐꯣꯟꯒꯤ ꯗꯥꯇꯥ ꯄꯨꯝꯅꯃꯛꯇꯨ ꯁꯦꯐ ꯑꯣꯏꯅꯉꯥꯏꯗꯃꯛꯇ꯫ ꯉꯁꯤꯒꯤ ꯚꯤꯗꯤꯑꯣꯁꯤ ꯁꯨꯝꯅꯇꯒꯤ ꯑꯦꯖꯨꯀꯦꯁꯟ ꯑꯃꯁꯨꯡ ꯏꯟꯐꯣꯔꯃꯦꯁꯟ ꯄꯔꯄꯁ ꯈꯛꯀꯤꯗꯃꯛꯇꯅꯤ꯫ ꯁꯤꯅꯤ ꯃꯌꯥꯝ꯫ ꯑꯗꯨꯒ ꯑꯍꯥꯟꯕꯁꯤ, ꯑꯗꯨꯒ ꯑꯅꯤꯁꯨꯕꯗꯨꯃ ꯈꯪꯃꯤꯟꯅꯁꯤ꯫ ꯑꯗꯨꯒꯤꯗꯃꯛꯇ ꯍꯜꯂꯒ ꯄ꯭ꯂꯦ ꯁ꯭ꯇꯣꯔꯁꯤ ꯑꯣꯄꯟ ꯇꯧꯔ ꯃꯇꯨꯡꯗ ꯄ꯭ꯔꯣꯐꯥꯏꯜ ꯀꯣꯟꯁꯦ ꯀ꯭ꯂꯤꯛ ꯇꯧꯕꯤꯔꯣꯕ꯫ ꯑꯗꯨ ꯁꯤꯗ ꯑꯉꯥꯡ ꯅꯨꯄꯤꯅ ꯐꯣꯟꯁꯤ ꯑꯩꯈꯣꯏ ꯍꯦꯛꯇ ꯄꯥꯏꯕ ꯒꯦꯝ ꯂꯥꯡ ꯄꯪꯇꯧꯗ ꯗꯥꯎꯟꯂꯣꯗ ꯇꯧꯁꯤꯜꯂꯝꯕ ꯌꯥꯎꯋꯤꯗꯅ, ꯑꯗꯨꯅ ꯁꯤ ꯑꯩꯈꯣꯏꯒꯤ ꯐꯣꯟ ꯃꯦꯃꯣꯔꯤꯁꯤ ꯊꯜꯂꯤ, ꯐꯣꯟꯁꯤ ꯍꯦꯡ ꯆꯠꯂꯤ, ꯍꯥꯏ ꯆꯞꯄꯤꯗꯨꯅ꯫ ꯑꯗꯨꯅ ꯃꯔꯝ ꯑꯣꯏꯔꯒ ꯇꯧꯕ ꯉꯝꯗꯅ ꯁꯦꯇꯤꯡꯁꯦ ꯀ꯭ꯂꯤꯛ ꯇꯧꯕꯤꯔꯣ, ꯑꯗꯨꯒ ꯐꯦꯃꯤꯂꯤꯁꯦ ꯀ꯭ꯂꯤꯛ ꯇꯧꯕꯤꯔꯣ, ꯑꯗꯨ ꯁꯦ ꯄꯦꯔꯦꯟꯇꯦꯜ ꯀꯟꯇ꯭ꯔꯣꯜ ꯍꯥꯏꯁꯤ ꯃꯌꯥꯝꯅ ꯁꯦ ꯀ꯭ꯂꯤꯛ ꯇꯧꯕꯤꯔꯣ꯫ ꯑꯗꯨꯒ ꯁꯤꯒꯤ ꯇꯣꯒꯜꯁꯤ ꯃꯌꯥꯝꯅ ꯑꯣꯟ ꯇꯧꯕꯤꯌꯣꯕ꯫ ꯑꯗꯨꯒ ꯁꯤꯗ ꯅꯣꯏ ꯑꯄꯥꯝꯕ ꯄꯤꯟ ꯑꯃ ꯊꯝꯕꯤꯔꯣ꯫ ꯐꯣꯔ ꯑꯦꯛꯖꯥꯝꯄꯜꯒꯤ ꯑꯩ 04 ꯊꯝꯃꯒꯦ, ꯑꯗꯨ ꯁꯨꯃꯥꯏꯅ ꯑꯣꯀꯦ ꯇꯧꯕꯤꯔꯣꯕ꯫ ꯍꯜꯂꯒ ꯔꯤꯄꯤꯠ ꯇꯧꯕꯤꯔꯣ꯫ ꯑꯗꯨ ꯁꯤ ꯑꯣꯏꯔꯒꯗꯤ, ꯁꯤ ꯑꯣꯟ ꯇꯧꯔ ꯃꯇꯨꯡꯗ ꯅꯈꯣꯏꯒꯤ ꯑꯉꯥꯡ ꯅꯨꯄꯤꯅ ꯀꯩꯒꯨꯝꯕ ꯅꯈꯣꯏꯒꯤ ꯄꯔꯃꯤꯁꯟ ꯌꯥꯎꯗꯅꯅꯦ, ꯅꯈꯣꯏꯒꯤ ꯐꯣꯟꯁꯤꯗ ꯍꯥꯏꯗꯤ ꯑꯦꯅꯤ ꯑꯦꯄ꯭ꯂꯤꯀꯦꯁꯟ ꯑꯗꯨ ꯑꯗꯥ ꯑꯝꯇ ꯗꯥꯎꯟꯂꯣꯗ ꯇꯧꯕ ꯉꯝꯃꯔꯣꯏꯕ꯫ ꯁꯤ ꯃꯌꯥꯝꯒꯤꯗꯃꯛꯇ ꯌꯥꯝꯅ ꯀꯥꯟꯅꯒꯅꯤ꯫ ꯑꯩꯈꯣꯏꯒꯤ ꯍꯧꯖꯤꯛꯇꯤ ꯑꯉꯥꯡ ꯅꯨꯄꯤꯅ ꯅꯍꯥꯛ ꯂꯩꯇ ꯐꯣꯟ ꯄꯥꯏꯔꯒ ꯍꯥꯏꯗꯤ ꯒꯦꯝ ꯂꯥꯡ ꯁꯥꯟꯅꯕ ꯌꯥꯎꯋꯤꯗꯅ ꯃꯌꯥꯝ꯫ ꯑꯗꯨꯅ ꯅꯈꯣꯏꯒꯤ ꯐꯣꯟꯗꯨꯗ ꯒꯦꯝ ꯂꯥꯡ ꯁꯥꯟꯅꯕ ꯉꯝꯗꯅꯉꯥꯏ ꯗꯥꯎꯟꯂꯣꯗ ꯇꯧꯔꯒ ꯍꯥꯏꯕꯗꯤ ꯃꯥꯅ ꯃꯊꯪ ꯃꯊꯪ ꯃꯌꯥꯝ ꯇꯧꯁꯤꯜꯂꯝꯕ ꯌꯥꯎꯋꯤꯗꯅ, ꯑꯗꯨ ꯄꯨꯝꯅꯃꯛꯇꯨꯗꯒꯤ ꯉꯥꯛꯊꯣꯛꯅꯉꯥꯏꯗꯃꯛꯇꯅꯤ, ꯌꯥꯝꯅ ꯀꯥꯟꯅꯒꯅꯤ ꯑꯅꯤꯁꯨꯕꯁꯤ꯫ ꯑꯗꯨꯒ ꯂꯥꯁꯀꯤꯁꯤꯁꯨ ꯌꯥꯝꯅ ꯀꯥꯟꯅꯒꯅꯤ꯫ ꯑꯩꯈꯣꯏꯒꯤ ꯐꯣꯟꯁꯤ ꯀꯩꯒꯨꯝꯕ ꯍꯥꯏꯗꯤ ꯁ꯭ꯂꯣ ꯑꯣꯏꯕ, ꯑꯩꯈꯣꯏꯅ ꯌꯦꯡꯕ ꯃꯇꯝꯗ ꯍꯦꯡ ꯆꯠꯄ, ꯑꯗꯨ ꯀꯃꯥꯏꯅ ꯑꯣꯐ ꯇꯧꯒꯅꯤ, ꯑꯗꯨꯒꯤ ꯍꯦꯡ ꯆꯠꯄ ꯇꯥꯔꯒꯗꯤ ꯌꯥꯝꯅ ꯀꯥꯟꯅꯒꯗꯕ ꯁꯦꯇꯤꯡ ꯑꯃꯁꯨ ꯃꯌꯥꯝꯗ ꯁꯤꯌꯔ ꯇꯧꯖꯒꯦ꯫ ꯑꯗꯨꯒꯤꯗꯃꯛꯇꯤ ꯄ꯭ꯂꯦ ꯁ꯭ꯇꯣꯔꯁꯦ ꯑꯣꯄꯟ ꯇꯧꯕꯤꯔꯣ, ꯄꯣꯞ ꯑꯥꯏꯀꯣꯟꯁꯦ ꯀ꯭ꯂꯤꯛ ꯇꯧꯕꯤꯔꯣ, ꯑꯗꯨꯒ ꯁꯤꯒꯤ ꯁꯦꯇꯤꯡꯁꯦ ꯂꯥꯛꯄꯤꯔꯣꯕ ꯏꯆꯤꯟ ꯏꯅꯥꯎ ꯃꯌꯥꯝꯅ꯫ ꯁꯦꯇꯤꯡꯁꯦ ꯂꯥꯛꯑ ꯃꯇꯨꯡ ꯅꯦꯠꯋꯥꯔꯛ ꯄ꯭ꯔꯤꯐꯔꯦꯟꯁ ꯍꯥꯏꯁꯦ ꯀ꯭ꯂꯤꯛ ꯇꯧꯕꯤꯔꯣ꯫ ꯑꯗꯨ ꯁꯤꯗ ꯑꯣꯇꯣ ꯑꯞꯗꯦꯠ ꯑꯅꯤ ꯌꯥꯎꯁꯤ ꯃꯌꯥꯝꯅ ꯁꯦ ꯀ꯭ꯂꯤꯛ ꯇꯧꯕꯤꯔꯣꯕ꯫ ꯑꯗꯨ ꯁꯤ ꯃꯌꯥꯝꯒꯤ ꯁꯤꯗ ꯀꯗꯥꯏꯗ ꯂꯩꯒꯦ ꯍꯥꯏꯕꯗꯨ ꯃꯌꯥꯝꯅ ꯌꯦꯡꯕꯤꯔꯣ꯫ ꯑꯗꯨꯒ ꯁꯤ ꯗꯣꯟ ꯑꯣꯇꯣ ꯑꯞꯗꯦꯠ ꯍꯥꯏꯁꯦ ꯃꯌꯥꯝꯅ ꯁꯦ ꯀ꯭ꯂꯤꯛ ꯇꯧꯕꯤꯌꯣ꯫ ꯁꯤꯅꯤ ꯑꯩꯈꯣꯏꯒꯤ ꯕꯦꯛꯒ꯭ꯔꯥꯎꯟꯁꯤꯗ ꯑꯦꯞ ꯂꯥꯡꯁꯤ ꯗꯥꯇꯥ ꯄꯨꯝꯅꯃꯛꯇꯨ ꯃꯁꯥꯅ ꯑꯦꯛꯁꯦꯁ ꯇꯧꯕ, ꯑꯗꯨꯒꯤ ꯑꯞꯗꯦꯠ ꯇꯧꯕ ꯄꯨꯝꯅꯃꯛꯇꯨ ꯂꯦꯞꯈ꯭ꯔꯅꯦꯕ ꯑꯩꯈꯣꯏꯅ ꯄꯔꯃꯤꯁꯟ ꯄꯤꯗ꯭ꯔꯤꯐꯥꯎ꯫ ꯁꯤꯅꯤ ꯑꯩꯈꯣꯏꯒꯤ ꯐꯣꯟꯗꯣ ꯑꯗꯨꯛꯀꯤ ꯃꯇꯤꯛ ꯁ꯭ꯄꯤꯗ ꯑꯣꯏꯒꯅꯤ, ꯍꯦꯡ ꯆꯠꯄꯗꯨ ꯆꯠꯂꯔꯣꯏ꯫ ꯃꯌꯥꯝꯗꯁꯨ ꯈꯪꯍꯟꯕꯤꯌꯨ, ꯌꯥꯔꯤꯃꯈꯩ ꯌꯥꯝ ꯀꯥꯟꯅꯒꯗꯕ ꯏꯟꯐꯣꯔꯃꯦꯁꯟ ꯉꯥꯛꯇꯅꯤ꯫ ꯉꯁꯤꯒꯤ ꯚꯤꯗꯤꯑꯣꯁꯤꯗ ꯑꯩꯅ ꯍꯥꯏꯖꯈꯤꯕ ꯈꯔꯁꯤ ꯌꯥꯝ ꯀꯥꯟꯅꯒꯗꯕ ꯑꯣꯏꯔꯒꯗꯤ ꯆꯦꯅꯦꯜꯁꯤꯕꯨ ꯂꯥꯏꯛ, ꯁꯤꯌꯔ, ꯀꯃꯦꯟ ꯇꯧꯕꯤꯕ ꯀꯥꯎꯕꯤꯒꯅꯨ꯫ ꯑꯗꯨꯗꯤ ꯉꯁꯤꯒꯤ ꯚꯤꯗꯤꯑꯣꯁꯤ ꯑꯩꯈꯣꯏ ꯁ꯭ꯋꯥꯏꯗ ꯂꯣꯏꯁꯤꯟꯃꯤꯟꯅꯁꯤ꯫ ꯃꯇꯨꯡ ꯑꯃꯨꯛꯀꯤ ꯚꯤꯗꯤꯑꯣ ꯉꯥꯏꯃꯤꯟꯅꯁꯤ꯫ ꯌꯥꯔꯤꯃꯈꯩ ꯃꯌꯥꯝꯁꯨ ꯈꯟꯕꯤꯌꯨ, ꯁꯤꯌꯔ ꯇꯧꯕꯤꯌꯨ꯫ Good bye.